Yung sida din suicide o ye hari bang famsi yung to. Si sida degi lamaga police na haje sida footage mo ngayon to si area sini. Degi si ki camera sida wo manen to police na mo na miss na dugo yung sida si ki mo famsi busong to bagi kan ulay dyan. Mana tayo mo pamdo to bang ko to pam toy do ini mo sidi song dara de. Ha. Si yung ka yung si bu thadri yung wangit. Hojik Delhi-da ꯑꯩꯈꯣꯏꯒꯤ ꯅꯨꯄꯤ ꯃꯆꯥ ꯑꯃ ꯂꯩꯈꯤꯗꯕꯒꯤ ꯃꯌꯥꯝꯅ ꯚꯥꯏꯔꯦꯜ ꯆꯠꯇꯅ ꯄꯥꯎꯗ ꯅꯦꯁꯅꯦꯜ ꯃꯦꯗꯤꯌꯥꯗ ꯐꯣꯡꯉꯤꯗꯨ ꯁꯤꯒꯤ ꯕꯤꯜꯗꯤꯡꯁꯤꯒꯤ ꯃꯈꯥꯗ ꯇꯥꯔꯝꯕ ꯍꯥꯏꯇꯥꯔꯦ ꯑꯗꯣ ꯁꯤ ꯕꯤꯜꯗꯤꯡꯁꯤꯗꯁꯨ ꯑꯩꯈꯣꯏ ꯃꯅꯤꯡ ꯑꯣꯏꯕ ꯍꯥꯏꯇꯥꯔꯦ ꯕꯤꯜꯗꯤꯡꯁꯤ ꯃꯅꯤꯡ ꯑꯣꯏꯕꯅꯤꯅ ꯃꯤ ꯆꯠꯄꯒꯤ ꯃꯃꯤ ꯂꯩꯇꯕ ꯑꯗꯨꯒ ꯑꯗꯨꯝ ꯑꯩꯈꯣꯏꯒꯤ ꯌꯨꯝꯒꯤ ꯃꯅꯤꯡꯒꯨꯝꯕꯗ ꯑꯩꯈꯣꯏꯒꯤ ꯐꯠꯇ ꯍꯥꯎꯊꯤ ꯍꯨꯟꯗꯣꯛꯄꯒꯤ ꯃꯃꯤꯅꯦꯕ ꯑꯥꯗ ꯎꯔꯤꯁꯦ ꯁꯨꯃꯥꯏꯅ ꯂꯩꯕ ꯑꯗꯨꯒ ꯑꯃꯅ ꯉꯁꯥꯏꯒꯤ CCTVꯗꯨ ꯁꯤ ꯂꯩꯔꯦ CCTVꯗ ꯎꯔꯝꯃꯦꯅ ꯍꯥꯏꯕꯗꯣ ꯁꯤ CCTVꯁꯤꯅꯦꯕꯀꯣ ꯑꯗꯨꯒ ꯍꯥꯏꯔꯤꯕ ꯁꯤꯒꯤ ꯇꯦꯔꯦꯁꯁꯤꯗ ꯑꯩꯈꯣꯏꯒꯤ ꯅꯨꯡꯁꯤꯠꯁꯨ ꯐꯖꯅ ꯂꯥꯛꯑꯦ ꯍꯪꯆꯤꯠ ꯂꯥꯡꯕ ꯑꯣꯏꯅ ꯑꯃꯨꯛ ꯑꯅꯤꯒꯨꯝꯕ ꯆꯠꯂꯝꯕꯖꯥꯠꯅꯦ ꯆꯠꯂꯝꯃꯒ ꯇꯥꯕꯒꯤ ꯀꯟꯗꯤꯁꯟꯗꯨꯗꯤ ꯃꯌꯥꯝꯅ ꯍꯥꯏꯅꯕꯗ ꯎꯗꯦ ꯍꯥꯏꯌꯦꯕꯀꯣ ꯑꯗꯨꯃꯥꯏꯅ ꯇꯧꯋꯦ ꯑꯗꯣ ꯀꯃꯥꯏꯅ ꯇꯧꯕꯅꯣ ꯑꯗꯣ ꯍꯧꯖꯤꯛꯁꯦ ꯄꯣꯁꯃꯣꯔꯇꯦꯝ ꯇꯧꯔꯤꯅ ꯑꯩꯈꯣꯏꯒꯤ ꯑꯦꯝꯁꯇꯒꯤ ꯄꯥꯎ ꯑꯩꯈꯣꯏ ꯃꯔꯨꯞ ꯃꯄꯥꯡꯁꯤꯡꯅ ꯄꯥꯎ ꯄꯤꯔꯛꯑꯦ ꯑꯗꯣ ꯂꯣꯏꯕꯒ ꯀꯔꯤ ꯀꯟꯗꯤꯁꯟꯗ ꯀꯃꯥꯏꯅ ꯇꯧꯕꯅꯣ ꯍꯥꯏꯕꯗꯨ ꯈꯪꯒꯅꯤ ꯆꯍꯤꯁꯨ ꯌꯥꯝꯕ ꯅꯠꯇꯦ ꯆꯍꯤ 20 ꯃꯇ ꯉꯥꯏꯔꯦ ꯑꯉꯥꯡꯁꯦꯀꯣ ꯑꯗꯨꯒ ꯌꯥꯝꯅꯁꯨ ꯅꯨꯡꯉꯥꯏꯇꯕ ꯍꯥꯏꯇꯥꯔꯦ ꯍꯥꯏꯗꯤ ꯁꯣꯁꯤꯌꯦꯜ ꯃꯦꯗꯤꯌꯥꯗꯁꯨ ꯑꯩꯈꯣꯏꯒꯤ ꯚꯤꯗꯤꯑꯣ ꯑꯃ ꯐꯣꯇꯣ ꯑꯃ ꯍꯦꯛꯇ ꯐꯪꯉꯗꯤ ꯑꯗꯨꯝ ꯃꯌꯥꯝꯅ ꯏꯅꯤꯡ ꯑꯃꯧꯗ ꯏꯔ ꯄꯨꯡꯊꯥ ꯊꯥꯒꯠꯄꯗꯧ ꯇꯧꯕ ꯃꯃꯤꯁꯨ ꯇꯥꯕ ꯑꯗꯒꯤ ꯍꯦꯛ ꯀꯔꯦꯝ ꯀꯊꯥꯏꯅꯕ ꯃꯥꯟꯕꯒꯤ ꯃꯃꯤꯁꯦ ꯍꯦꯛ ꯎꯕꯀꯣ ꯃꯇꯨꯡꯗꯁꯨ ꯍꯦꯛ ꯅꯨꯡꯉꯥꯏꯇꯕ ꯑꯩꯈꯣꯏꯁꯨ ꯗꯦꯜꯂꯤꯗ ꯂꯩꯕ ꯀꯧꯕꯅꯤꯅꯀꯣ ꯑꯗꯨꯃꯥꯏꯅ ꯂꯩ ꯑꯗꯨꯒ ꯁꯤ ꯕꯤꯜꯗꯤꯡꯁꯤꯗ ꯁꯤꯅꯦꯕ ꯂꯩ ꯀꯟꯗꯤꯁꯟꯁꯦ ꯃꯌꯥꯝ ꯉꯁꯥꯏ ꯅꯨꯡꯊꯤꯟꯗꯁꯨ ꯑꯗꯨꯝ ꯚꯥꯏꯔꯦꯜ ꯆꯠꯄ ꯊꯦꯡꯅꯕꯤꯔꯝꯒꯅꯤ ꯑꯗꯣ ꯍꯧꯖꯤꯛ ꯅꯨꯡꯗꯥꯡꯗ ꯑꯃꯨꯛ ꯂꯥꯛꯑꯒ ꯀꯃꯥꯏꯅ ꯇꯧꯕꯅꯣ ꯃꯐꯝꯁꯦ ꯃꯌꯥꯝꯅ ꯄꯥꯎꯗꯗꯤ CCTV ꯐꯨꯇꯦꯖꯇ ꯎꯏꯅ ꯍꯥꯏꯕꯗꯣ ꯆꯠꯄ ꯈꯣꯠꯄꯒꯤꯗꯤ ꯎꯔꯝꯕ ꯇꯥꯕꯒꯤꯗꯤ ꯎꯗꯦꯅ ꯃꯥꯏꯅ ꯄꯥꯎ ꯄꯤꯅꯔꯛꯄ ꯍꯥꯏꯇꯥꯔꯦ ꯉꯁꯥꯏꯒꯤ ꯃꯣꯏꯒꯤ CCTV ꯎꯔꯨꯕ ꯐꯨꯇꯦꯖ ꯎꯔꯨꯕ ꯀꯥꯡꯕꯨꯁꯤꯡꯅ ꯍꯥꯏꯕ ꯇꯥꯔꯦꯀꯣ ꯑꯗꯨꯅꯤ ꯑꯗꯨ ꯃꯔꯨꯑꯣꯏꯅ ꯃꯌꯥꯝꯗ ꯕ꯭ꯂꯦꯝ ꯇꯧꯗꯕꯤꯗ ꯉꯁꯥꯏꯒꯤ ꯍꯥꯏꯔꯤꯕ ꯄꯣꯁꯃꯣꯔꯇꯦꯝꯗꯨ ꯂꯣꯏꯔꯒ ꯀꯔꯤꯅꯣ ꯍꯥꯏꯕꯗꯨ ꯀꯟꯐꯥꯔꯝ ꯇꯧꯒꯗ꯭ꯔꯥ ꯍꯥꯏꯕꯗꯨꯅꯤ ꯃꯌꯥꯝꯅ ꯊꯥꯖꯅꯕ ꯂꯩꯔꯤꯁꯦ ꯍꯧꯖꯤꯛ ꯍꯧꯖꯤꯛꯁꯦ ꯅꯨꯡꯗꯥꯡꯒꯤ ꯄꯨꯡ ꯕꯥꯔꯣ ꯇꯥꯗꯣꯔꯦ ꯑꯩꯈꯣꯏꯒꯤ ꯂꯩꯈꯤꯗ꯭ꯔꯤꯕ ꯅꯨꯄꯤ ꯃꯆꯥ ꯄ꯭ꯔꯤꯌꯥꯂꯛꯁꯃꯤꯗꯨꯒꯤ ꯃꯇꯥꯡꯗ ꯑꯩꯈꯣꯏ ꯃꯍꯥꯔꯅꯤꯕꯥꯒꯀꯤ ꯑꯀꯣꯏꯕꯗ ꯂꯩꯕ ꯃꯩꯇꯩ ꯏꯆꯥꯁꯤꯡꯅ ꯄꯨꯜꯂꯒ ꯑꯩꯈꯣꯏꯒꯤ ꯀꯝꯄ꯭ꯂꯦꯟ ꯑꯃꯈꯛ ꯄꯤꯅꯕ ꯍꯥꯏꯗꯅ ꯇꯧꯔꯤ ꯑꯗꯨ ꯄꯤꯁꯜꯂꯝꯃꯒ ꯃꯌꯥꯝ ꯑꯁꯤꯒꯤꯗꯤ ꯀꯝꯄ꯭ꯂꯦꯟꯗꯨ ꯍꯦꯛ ꯄꯤꯕꯒ ꯃꯈꯥ ꯇꯥꯕ ꯁ꯭ꯇꯦꯞ ꯀꯔꯤ ꯃꯣꯏꯅ ꯂꯧꯈꯠꯀꯗꯕ ꯍꯥꯏꯕꯗꯨ ꯍꯌꯦꯡ ꯇꯧꯔꯅꯤ ꯇꯧꯕꯇꯕꯨ ꯍꯧꯖꯤꯛꯀꯤ ꯑꯣꯏꯅꯗꯤ ꯑꯩꯈꯣꯏ ꯀꯝꯄ꯭ꯂꯦꯟ ꯑꯃ ꯄꯤꯁꯟꯅꯕꯅ ꯇꯧꯔꯤ ꯍꯧꯖꯤꯛ ꯑꯩꯈꯣꯏ ꯂꯩꯖꯔꯤꯁꯤ ꯁꯟꯂꯥꯏꯠ ꯀꯣꯂꯣꯅꯤ 1ꯒꯤ ꯑꯩꯈꯣꯏꯒꯤ ꯄꯨꯂꯤꯁ ꯁ꯭ꯇꯦꯁꯟꯗꯅꯤ ꯅꯨꯡꯗꯥꯡꯒꯤ ꯄꯨꯡ 12 ꯇꯥꯗꯣꯔꯦ ꯁꯤ ꯐꯥꯎꯕꯗ ꯑꯗꯨꯝ ꯑꯩꯈꯣꯏꯒꯤ ꯑꯀꯣꯏꯕꯗ ꯂꯩꯕ ꯃꯩꯇꯩ ꯏꯆꯥꯁꯤꯡ ꯂꯥꯛꯄ ꯑꯗꯨꯝ ꯂꯦꯞꯇ꯭ꯔꯤ ꯍꯥꯏꯕ ꯇꯥꯔꯦ ꯁꯨꯃꯥꯏꯅ ꯂꯩꯔꯤ ꯑꯗꯨꯅ ꯍꯧꯖꯤꯛꯁꯦ ꯑꯩꯈꯣꯏ ꯁꯤ ꯀꯝꯄ꯭ꯂꯦꯟꯁꯦ ꯄꯤꯔ ꯃꯇꯨꯡꯗ ꯃꯈꯥ ꯇꯥꯕ ꯁ꯭ꯇꯦꯞꯇꯨ ꯀꯔꯤꯅꯣ ꯍꯥꯏꯕꯗꯨ ꯍꯌꯦꯡ ꯑꯃꯨꯛ ꯈꯪꯉꯅꯤ